ꯑꯥꯀꯥꯁꯕꯥꯅꯤ ꯏꯝꯐꯥꯜ, ꯋꯥꯍꯦꯡꯕꯝ ꯋꯥꯁꯤꯡꯇꯟꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯔꯥꯖ꯭ꯌ ꯁꯚꯥꯒꯤ MP ꯁꯅꯥꯖꯥꯎꯕ ꯂꯩꯁꯦꯝꯕꯅ ꯔꯥꯖ꯭ꯌ ꯑꯁꯤꯒꯤ ꯈꯨꯡꯒꯪꯒꯤ ꯂꯝꯗ ꯑꯦꯝꯁ ꯍꯣꯁꯄꯤꯇꯥꯜ ꯂꯤꯡꯈꯠꯅꯕ ꯇꯛꯁꯤꯟꯈ꯭ꯔꯦ꯫ ꯗꯦꯜꯂꯤ ꯕꯤꯙꯥꯟ ꯁꯚꯥ ꯃꯤꯈꯜꯒꯤ ꯚꯣꯠ ꯃꯁꯤꯡ ꯍꯧꯖꯤꯛ ꯉꯥꯏꯍꯥꯛꯀꯤ ꯃꯇꯨꯡ ꯑꯌꯨꯛ ꯄꯨꯡ 8ꯗꯒꯤ ꯊꯤꯕ ꯍꯧꯔꯒꯅꯤ ꯑꯃꯁꯨꯡ ꯁꯔꯀꯥꯔꯅ ꯁ꯭ꯀꯤꯜ ꯏꯟꯗꯤꯌꯥ ꯄ꯭ꯔꯣꯒ꯭ꯔꯥꯝꯒꯤꯗꯃꯛ ꯂꯨꯄꯥ ꯀꯣꯇꯤ 8,800 ꯀꯥꯏꯊꯣꯛꯄ ꯌꯥꯔꯦ꯫ ꯔꯥꯖ꯭ꯌ ꯁꯚꯥꯒꯤ MP ꯁꯅꯥꯖꯥꯎꯕ ꯂꯩꯁꯦꯝꯕꯅ ꯔꯥꯖ꯭ꯌ ꯑꯁꯤꯒꯤ ꯈꯨꯡꯒꯪꯒꯤ ꯂꯝꯗ All India Institute of Medical Sciences, AIIMS hospital ꯂꯤꯡꯈꯠꯄꯒꯤ ꯇꯉꯥꯏꯐꯗꯕ ꯂꯩꯔꯦ ꯍꯥꯏꯅ ꯁꯪꯁꯗꯀꯤ ꯃꯤꯐꯝꯗ ꯄꯨꯈꯠꯈ꯭ꯔꯦ꯫ ꯔꯥꯖ꯭ꯌ ꯁꯚꯥꯗ ꯉꯔꯥꯡ ꯋꯥꯐꯝ ꯑꯁꯤ ꯄꯨꯈꯠꯂꯗꯨꯅ ꯁ꯭ꯔꯤ ꯁꯅꯥꯖꯥꯎꯕꯅ ꯍꯥꯏ, ꯂꯩꯕꯥꯛ ꯑꯁꯤꯒꯤ ꯇꯣꯉꯥꯟ ꯇꯣꯉꯥꯟꯕ ꯃꯐꯝ ꯀꯌꯥꯗ ꯑꯦꯝꯁ ꯍꯣꯁꯄꯤꯇꯥꯜ 25 ꯂꯤꯡꯈꯠꯈꯤꯕ ꯑꯁꯤꯃꯛ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯂꯨꯆꯤꯡꯕ NDA ꯁꯔꯀꯥꯔ ꯑꯁꯤꯒꯤ ꯁꯤꯡꯊꯥꯅꯤꯡꯉꯥꯏ ꯑꯣꯏꯔꯕ ꯑꯆꯧꯕ ꯃꯥꯏ ꯄꯥꯛꯄ ꯑꯃꯅꯤ꯫ ꯃꯍꯥꯛꯅ ꯍꯥꯏ, ꯃꯤꯑꯣꯏ ꯀꯣꯇꯤ 140ꯔꯣꯝ ꯂꯩꯔꯤꯕ ꯂꯩꯕꯥꯛ ꯑꯁꯤꯒꯤ ꯍꯛꯁꯦꯜꯒꯤ ꯂꯝꯗ ꯇꯉꯥꯏꯐꯗꯕꯁꯤꯡ ꯑꯗꯨ ꯐꯪꯍꯟꯅꯕꯒꯤꯗꯃꯛ ꯑꯦꯝꯁ ꯍꯣꯁꯄꯤꯇꯥꯜꯁꯤꯡ ꯑꯇꯩ ꯃꯐꯝ ꯀꯌꯥꯗꯁꯨ ꯍꯥꯡꯗꯣꯛꯇꯨꯅ ꯃꯤꯌꯥꯝꯗ ꯑꯅꯥ ꯂꯥꯌꯦꯡꯒꯤ ꯈꯨꯗꯣꯡꯆꯥꯕ ꯅꯤꯡꯊꯤꯅ ꯐꯪꯍꯟꯅꯕ ꯍꯣꯠꯅꯕ ꯇꯥꯏ꯫ ꯁ꯭ꯔꯤ ꯁꯅꯥꯖꯥꯎꯕꯅ ꯍꯥꯏ, ꯔꯥꯖ꯭ꯌ ꯑꯁꯤꯒꯤ ꯃꯤꯁꯤꯡꯒ ꯌꯦꯡꯅꯕꯗ ꯍꯧꯖꯤꯛ ꯂꯩꯔꯤꯕ ꯃꯦꯗꯤꯀꯦꯜ ꯏꯟꯐ꯭ꯔꯥꯁ꯭ꯇ꯭ꯔꯛꯆꯔ ꯑꯁꯤꯗ ꯑꯋꯥꯠꯄ ꯀꯌꯥ ꯂꯩꯔꯤ꯫ ꯃꯍꯥꯛꯅ ꯍꯥꯏ, ꯑꯦꯝꯁꯀꯨꯝꯕ ꯏꯟꯁꯇꯤꯇ꯭ꯌꯨꯠ ꯑꯃ ꯊꯝꯗꯨꯅ ꯃꯗꯨꯗ ꯔꯤꯐꯔꯦꯜ ꯍꯣꯁꯄꯤꯇꯥꯜ ꯑꯣꯏꯗꯨꯅ ꯀꯦꯟꯁꯔ ꯑꯃꯗꯤ ꯑꯇꯩ ꯑꯔꯨꯕ ꯂꯥꯏꯅꯥ ꯀꯌꯥ ꯂꯥꯌꯦꯡꯕꯗꯁꯨ ꯍꯦꯟꯅ ꯈꯨꯗꯣꯡ ꯆꯥꯍꯟꯒꯅꯤ꯫ ꯃꯍꯥꯛꯅ ꯍꯥꯏ꯫ Need to establish an AIIMS hospital in rural area of Manipur. Sir, within a short span of time, there are around 25 AIIMS hospitals established at different regions of the country. This is a remarkable achievement for the NDA government led by the Honorable Prime Minister Shri Narendra Modi ji. To meet the healthcare requirements of 140 crore Indians, we need establishment of medical institutes like AIIMS in all corners of the country. Bishnupur ꯖꯤꯂꯥꯒꯤ ꯅꯝꯕꯣꯜ ꯄꯨꯂꯤꯁ ꯁ꯭ꯇꯦꯁꯟꯒꯤ ꯃꯅꯨꯡ ꯆꯟꯅ ꯂꯩꯕ IVR ꯔꯣꯗꯀꯤ ꯆꯤꯡꯈꯣꯡꯗ ꯁꯦꯀ꯭ꯌꯨꯔꯤꯇꯤ ꯐꯣꯔꯁꯀꯤ ꯑꯄꯨꯟꯕ ꯀꯥꯡꯕꯨ ꯑꯃꯅ ꯉꯔꯥꯡ ꯑꯌꯨꯛ ꯊꯤ ꯍꯨꯝꯕꯒꯤ ꯊꯕꯛ ꯆꯠꯊꯕꯗ ꯈꯨꯠꯁꯨ ꯈꯨꯠꯂꯥꯏ ꯀꯌꯥꯃꯔꯨꯝ ꯐꯥꯒꯠꯂꯦ꯫ ꯐꯥꯒꯠꯂꯕ ꯈꯨꯠꯂꯥꯏꯁꯤꯡ ꯑꯗꯨꯒꯤ ꯃꯅꯨꯡꯗ .303 ꯔꯥꯏꯐꯜ ꯑꯃ, ꯁ꯭ꯂꯤꯡ ꯕꯦꯔꯦꯜ ꯒꯟ ꯑꯍꯨꯝ, ꯄꯤꯁꯇꯣꯜ ꯑꯅꯤ, ꯍꯦꯟ ꯒ꯭ꯔꯦꯅꯦꯗ, ꯇꯤꯌꯔ ꯒ꯭ꯌꯥꯁ ꯁꯦꯜꯅꯆꯤꯡꯕ ꯌꯥꯎꯔꯤ꯫ ꯐꯥꯔꯕ ꯈꯨꯠꯂꯥꯏꯁꯤꯡ ꯑꯗꯨ ꯅꯝꯕꯣꯜ ꯄꯨꯂꯤꯁ ꯁ꯭ꯇꯦꯁꯟꯗ ꯁꯤꯟꯅꯈ꯭ꯔꯦ ꯍꯥꯏꯔꯤ꯫ ꯃꯅꯤꯄꯨꯔ ꯕꯦꯞꯇꯤꯁ ꯀꯟꯚꯦꯟꯁꯟ, MBCꯒꯤ ꯅꯨꯃꯤꯠ 4ꯅꯤ ꯆꯠꯊꯒꯗꯕ ꯆꯍꯤ 5-5ꯒꯤ ꯑꯣꯏꯅ ꯄꯥꯡꯊꯣꯛꯄ ꯃꯤꯐꯝ ꯉꯔꯥꯡ ꯅꯨꯃꯤꯗꯥꯡꯗꯒꯤ ꯆꯥꯟꯗꯦꯜ ꯖꯤꯂꯥꯒꯤ ꯑꯪꯆꯥꯡ ꯒ꯭ꯔꯥꯎꯟꯗ ꯍꯧꯈ꯭ꯔꯦ꯫ ꯑꯅꯥꯜ ꯅꯥꯒꯥ ꯕꯦꯞꯇꯤꯁ ꯑꯦꯁꯣꯁꯤꯌꯦꯁꯟꯅ ꯌꯨꯝꯕꯨ ꯑꯣꯏꯗꯨꯅ ꯄꯥꯡꯊꯣꯛꯂꯤꯕ ꯃꯤꯐꯝ ꯑꯁꯤꯗ MBCꯒꯤ ꯃꯈꯥꯗ ꯂꯩꯕ ꯑꯦꯁꯣꯁꯤꯌꯦꯁꯟ 30ꯔꯣꯝꯒꯤ ꯃꯤꯑꯣꯏ 2000 ꯍꯦꯟꯕꯅ ꯗꯦꯂꯤꯒꯦꯠ ꯑꯣꯏꯅ ꯁꯔꯨꯛ ꯌꯥꯔꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯗꯦꯜꯂꯤ ꯕꯤꯙꯥꯟ ꯁꯚꯥ ꯃꯤꯈꯜꯒꯤ ꯚꯣꯠ ꯃꯁꯤꯡ ꯍꯧꯖꯤꯛ ꯉꯥꯏꯍꯥꯛꯀꯤ ꯃꯇꯨꯡ ꯑꯌꯨꯛ ꯄꯨꯡ 8ꯗꯒꯤ ꯊꯤꯕ ꯍꯧꯔꯒꯅꯤ꯫ ꯃꯁꯤꯒꯤꯗꯃꯛ ꯖꯤꯂꯥ 11ꯒꯤ ꯀꯥꯎꯟꯇꯤꯡ ꯁꯦꯟꯇꯔ 19ꯗ ꯁꯦꯝ ꯁꯥꯕ ꯂꯣꯏꯔꯦ꯫ ꯗꯦꯜꯂꯤ ꯕꯤꯙꯥꯟ ꯁꯚꯥ ꯃꯤꯈꯜꯒꯤ ꯚꯣꯠ ꯍꯧꯈꯤꯕ ꯌꯨꯝꯁꯀꯩꯁ ꯅꯨꯃꯤꯠꯇ ꯊꯥꯗꯅꯈꯤꯕꯅꯤ꯫ ꯃꯤꯈꯜ ꯑꯁꯤꯗ ꯃꯔꯨꯑꯣꯏꯅ BJP, Aam Aadmi ꯄꯥꯔꯇꯤ ꯑꯃꯁꯨꯡ ꯀꯣꯡꯒ꯭ꯔꯦꯁꯅ ꯂꯝꯕꯥ ꯇꯧꯅꯔꯤ꯫ ꯁꯔꯀꯥꯔꯅ 2022-23ꯗꯒꯤ 2025-26 ꯐꯥꯎꯕꯒꯤ ꯑꯣꯏꯅ ꯁ꯭ꯀꯤꯜ ꯏꯟꯗꯤꯌꯥ ꯄ꯭ꯔꯣꯒ꯭ꯔꯥꯝꯒꯤꯗꯃꯛ ꯂꯨꯄꯥ ꯀꯣꯇꯤ 8,800 ꯀꯥꯏꯊꯣꯛꯄ ꯌꯥꯔꯦ꯫ ꯅ꯭ꯌꯨ ꯗꯦꯜꯂꯤꯗ ꯉꯔꯥꯡ ꯄꯥꯎꯃꯤꯁꯤꯡꯗ ꯋꯥ ꯉꯥꯡꯕꯗ ꯀꯦꯟꯗ꯭ꯔꯒꯤ ꯏꯟꯐꯣꯔꯃꯦꯁꯟ ꯑꯃꯁꯨꯡ ꯕ꯭ꯔꯣꯗꯀꯥꯁꯇꯤꯡ ꯃꯟꯇ꯭ꯔꯤ ꯑꯁ꯭ꯋꯤꯅꯤ ꯕꯩꯁꯅꯣꯅ ꯍꯥꯏ, ꯗꯔꯀꯥꯔ ꯂꯩꯕ ꯁ꯭ꯀꯤꯜ ꯗꯤꯕꯦꯂꯞꯃꯦꯟꯠꯀꯤ ꯂꯝꯗ ꯁꯔꯀꯥꯔ ꯑꯁꯤꯅ ꯑꯈꯟꯅꯕ ꯃꯤꯠꯌꯦꯡ ꯆꯪꯂꯤ ꯑꯃꯁꯨꯡ ꯃꯁꯤꯗ ꯄꯣꯠꯊꯣꯛꯁꯤꯡꯒꯤ ꯃꯒꯨꯟ ꯍꯦꯟꯒꯠꯍꯟꯅꯕꯁꯨ ꯍꯣꯠꯅꯔꯤ꯫ ꯄ꯭ꯔꯙꯥꯟ ꯃꯟꯇ꯭ꯔꯤ ꯀꯧꯁꯜ ꯕꯤꯀꯥꯁ ꯌꯣꯖꯅꯥ 4.0, ꯄ꯭ꯔꯙꯥꯟ ꯃꯟꯇ꯭ꯔꯤ ꯅꯦꯁꯅꯦꯜ ꯑꯦꯄ꯭ꯔꯦꯟꯇꯤꯁꯁꯤꯞ ꯄ꯭ꯔꯃꯣꯁꯟ ꯁ꯭ꯀꯤꯝ ꯑꯃꯁꯨꯡ ꯖꯟ ꯁꯤꯛꯁꯟ ꯁꯪꯁꯊꯥꯟ ꯁ꯭ꯀꯤꯝꯁꯤꯡ ꯑꯁꯤ ꯍꯧꯖꯤꯛꯇꯤ ꯁ꯭ꯀꯤꯜ ꯏꯟꯗꯤꯌꯥ ꯄ꯭ꯔꯣꯒ꯭ꯔꯥꯝꯒꯤ ꯀꯝꯄꯣꯖꯤꯠ ꯁꯦꯟꯇ꯭ꯔꯦꯜ ꯁꯦꯛꯇꯔ ꯁ꯭ꯀꯤꯝꯒꯤ ꯃꯈꯥꯗ ꯑꯃꯠꯇ ꯑꯣꯏꯅ ꯄꯨꯟꯁꯤꯜꯂꯦ꯫ ꯁ꯭ꯔꯤ ꯕꯩꯁꯅꯣꯅ ꯃꯈꯥ ꯇꯥꯅ ꯍꯥꯏ, ꯁꯐꯥꯏ ꯀꯔꯃꯆꯥꯔꯤꯁꯤꯡꯒꯤ ꯅꯦꯁꯅꯦꯜ ꯀꯃꯤꯁꯟꯒꯤ ꯃꯇꯝꯁꯨ ꯆꯍꯤ 3 ꯑꯃꯒ ꯑꯃꯨꯛ ꯁꯥꯡꯗꯣꯛꯇꯨꯅ 2028ꯒꯤ ꯃꯥꯔꯆ 31 ꯐꯥꯎꯕ ꯂꯩꯍꯜꯂꯒꯅꯤ꯫ ꯃꯁꯤꯅ ꯁꯦꯅꯤꯇꯦꯁꯟ ꯋꯥꯔꯀꯔꯁꯤꯡꯒꯤ ꯁꯃꯥꯖꯤꯛ ꯑꯃꯁꯨꯡ ꯁꯦꯜ ꯊꯨꯝꯒꯤ ꯐꯤꯕꯝ ꯍꯦꯟꯅ ꯐꯒꯠꯍꯜꯂꯒꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤ ꯃꯊꯪ ꯆꯌꯣꯜꯗ ꯐ꯭ꯔꯥꯟꯁ ꯑꯃꯁꯨꯡ ꯑꯃꯦꯔꯤꯀꯥꯗ ꯆꯠꯀꯅꯤ꯫ ꯃꯍꯥꯛꯀꯤ ꯈꯣꯡꯆꯠ ꯑꯁꯤ ꯂꯩꯕꯥꯛꯁꯤꯡ ꯑꯁꯤꯒ ꯚꯥꯔꯠꯀ ꯁꯦꯜ ꯊꯨꯝ ꯑꯃꯗꯤ ꯇꯦꯛꯅꯣꯂꯣꯖꯤꯒꯤ ꯂꯝꯗ ꯇꯦꯡꯕꯥꯡ ꯄꯤꯅꯕꯒꯤ ꯊꯕꯛ ꯍꯦꯟꯒꯠꯍꯟꯅꯕꯒꯤ ꯄꯥꯟꯗꯝꯗꯅꯤ꯫ ꯁ꯭ꯔꯤ ꯃꯣꯗꯤꯅ ꯊꯥ ꯑꯁꯤꯒꯤ 10ꯗꯒꯤ 12 ꯐꯥꯎꯕ ꯐ꯭ꯔꯥꯟꯁꯇ ꯆꯠꯀꯅꯤ꯫ ꯐ꯭ꯔꯥꯟꯁꯀꯤ ꯔꯥꯁꯇ꯭ꯔꯄꯇꯤ ꯏꯃꯥꯅꯨꯑꯦꯜ ꯃꯦꯀ꯭ꯔꯣꯟꯅ ꯕꯥꯔꯇꯣꯟ ꯇꯧꯔꯛꯄꯗꯒꯤ ꯃꯍꯥꯛ ꯐ꯭ꯔꯥꯟꯁꯇ ꯆꯠꯄꯅꯤ꯫ ꯊꯥ ꯑꯁꯤꯒꯤ 12ꯗ ꯁ꯭ꯔꯤ ꯃꯣꯗꯤ ꯅꯨꯃꯤꯠ ꯅꯤꯅꯤꯒꯤ ꯈꯣꯡꯆꯠꯇ ꯑꯃꯦꯔꯤꯀꯥ ꯄꯥꯡꯒꯅꯤ꯫ ꯃꯍꯥꯛꯅ ꯑꯃꯦꯔꯤꯀꯥꯒꯤ ꯃꯀꯣꯛ ꯊꯣꯡꯕ ꯑꯣꯐꯤꯁꯤꯌꯦꯜꯁꯤꯡꯒ ꯎꯅꯕꯇ ꯅꯠꯇꯅ ꯂꯂꯣꯟ ꯏꯇꯤꯛꯀꯤ ꯂꯨꯆꯤꯡꯕꯁꯤꯡ ꯑꯃꯗꯤ ꯂꯩꯕꯥꯛ ꯑꯗꯨꯗ ꯂꯩꯔꯤꯕ ꯚꯥꯔꯠ ꯃꯆꯥꯁꯤꯡꯒꯁꯨ ꯎꯅꯒꯅꯤ꯫ ꯅꯨꯃꯤꯠ ꯅꯤꯅꯤ ꯆꯠꯊꯒꯗꯕ ꯕꯤꯝꯁꯇꯦꯛꯀꯤ ꯗꯤꯖꯤꯇꯦꯜ ꯀꯟꯀ꯭ꯂꯦꯚ ꯉꯔꯥꯡꯗꯒꯤ ꯀꯂꯝꯕꯣꯗ ꯍꯧꯈ꯭ꯔꯦ꯫ ꯄꯨꯟꯅ ꯆꯥꯎꯈꯠꯃꯤꯟꯅꯅꯕꯒꯤꯗꯃꯛ ꯗꯤꯖꯤꯇꯦꯜ ꯄꯕ꯭ꯂꯤꯛ ꯏꯟꯐ꯭ꯔꯥꯁ꯭ꯇ꯭ꯔꯛꯆꯔ ꯁꯦꯝꯒꯠꯄ ꯍꯥꯏꯕ ꯊꯤꯝꯗ ꯄꯥꯡꯊꯣꯛꯄ ꯃꯤꯐꯝ ꯑꯗꯨ ꯍꯧꯗꯣꯛꯄꯒꯤ ꯊꯧꯔꯝꯗ ꯁ꯭ꯔꯤꯂꯪꯀꯥꯗ ꯂꯩꯕ ꯚꯥꯔꯠꯀꯤ ꯍꯥꯏ ꯀꯃꯤꯁꯅꯔ ꯁꯟꯇꯣꯁ ꯖꯥ, ꯕꯤꯝꯁꯇꯦꯛꯀꯤ ꯁꯦꯀ꯭ꯔꯦꯇꯔꯤ ꯖꯦꯅꯔꯦꯜ ꯏꯟꯗ꯭ꯔꯃꯅꯤ ꯄꯥꯟꯗꯦ ꯑꯃꯁꯨꯡ ꯁ꯭ꯔꯤꯂꯪꯀꯥꯒꯤ ꯃꯟꯇ꯭ꯔꯤꯁꯤꯡ ꯁꯔꯨꯛ ꯌꯥꯈꯤ꯫ ꯃꯤꯐꯝ ꯑꯁꯤꯗ ꯗꯤꯖꯤꯇꯦꯜ ꯏꯀꯣꯅꯣꯃꯤꯒꯤ ꯂꯝꯗ ꯈꯪ ꯍꯩꯔꯕ ꯃꯤꯑꯣꯏ ꯀꯌꯥꯅ ꯈꯟꯅ ꯅꯩꯅꯒꯅꯤ꯫ 38ꯁꯨꯕ ꯅꯦꯁꯅꯦꯜ ꯒꯦꯝꯁꯀꯤ ꯅꯨꯄꯥꯒꯤ ꯐꯨꯠꯕꯣꯜꯗ ꯉꯔꯥꯡ ꯀꯦꯔꯂꯥꯅ ꯎꯠꯇꯔꯥꯈꯟꯕꯨ ꯄꯥꯟꯖꯤꯜ 1-0ꯗ ꯃꯥꯏꯊꯤꯕ ꯄꯤꯗꯨꯅ ꯁꯅꯥꯒꯤ ꯇꯀꯃꯥꯟ ꯂꯧꯈ꯭ꯔꯦ꯫ ꯃꯅꯤꯄꯨꯔꯅ ꯉꯔꯥꯡ ꯑꯥꯔꯆꯔꯤꯗ ꯁꯅꯥꯒꯤ ꯇꯀꯃꯥꯟ ꯑꯃ, ꯂꯨꯄꯥꯒꯤ ꯇꯀꯃꯥꯟ ꯑꯃ ꯑꯃꯁꯨꯡ ꯁꯦꯟꯖꯦꯡꯒꯤ ꯇꯀꯃꯥꯟ ꯑꯃ ꯐꯪꯈꯤ꯫ ꯒꯦꯝꯁ ꯑꯁꯤꯗ ꯃꯅꯤꯄꯨꯔꯅ ꯁꯅꯥꯒꯤ 12, ꯂꯨꯄꯥꯒꯤ 11, ꯁꯦꯟꯖꯦꯡꯒꯤ 13, ꯄꯨꯟꯅ ꯇꯀꯃꯥꯟ 36 ꯐꯪꯗꯨꯅ ꯇꯔꯦꯠꯁꯨꯕ ꯃꯐꯝꯗ ꯂꯩꯔꯤ꯫ ꯁꯔꯚꯤꯁꯦꯁ ꯁ꯭ꯄꯣꯔꯠꯁ ꯀꯟꯇ꯭ꯔꯣꯜ ꯕꯣꯔꯗꯅ ꯁꯅꯥꯒꯤ 38, ꯂꯨꯄꯥꯒꯤ 13 ꯑꯃꯁꯨꯡ ꯁꯦꯟꯖꯦꯡꯒꯤ 13, ꯄꯨꯟꯅ ꯇꯀꯃꯥꯟ 64 ꯐꯪꯗꯨꯅ ꯑꯍꯥꯟꯕꯗ, ꯑꯗꯨꯒ ꯀꯔꯅꯥꯇꯛꯅ ꯁꯅꯥꯒꯤ 30, ꯂꯨꯄꯥꯒꯤ 12 ꯑꯃꯁꯨꯡ ꯁꯦꯟꯖꯦꯡꯒꯤ 15, ꯄꯨꯟꯅ ꯇꯀꯃꯥꯟ 57 ꯐꯪꯗꯨꯅ ꯑꯅꯤꯁꯨꯕꯗ, ꯑꯗꯨꯒ ꯃꯍꯥꯔꯥꯁꯇ꯭ꯔꯅ ꯁꯅꯥꯒꯤ 21, ꯂꯨꯄꯥꯒꯤ 38 ꯑꯃꯁꯨꯡ ꯁꯦꯟꯖꯦꯡꯒꯤ 40, ꯄꯨꯟꯅ ꯇꯀꯃꯥꯟ 99 ꯐꯪꯗꯨꯅ ꯑꯍꯨꯝꯁꯨꯕ ꯃꯐꯝꯗ ꯂꯩꯔꯤ꯫ ꯃꯥꯄꯜꯁꯨꯕ ꯑꯦꯁꯤꯌꯥꯟ ꯋꯤꯟꯇꯔ ꯒꯦꯝꯁ ꯉꯔꯥꯡꯗꯒꯤ ꯆꯤꯅꯥꯒꯤ ꯍꯦꯂꯣꯡꯖꯤꯌꯥꯡ ꯄ꯭ꯔꯣꯚꯤꯟꯁꯀꯤ ꯑꯋꯥꯡ ꯅꯣꯡꯄꯣꯛ ꯊꯪꯕꯗ ꯂꯩꯕ ꯀꯦꯄꯤꯇꯦꯜ ꯁꯤꯇꯤ ꯍꯔꯕꯤꯟꯗ ꯍꯧꯈ꯭ꯔꯦ꯫ ꯆꯥꯏꯅꯥꯒꯤ ꯔꯥꯁꯇ꯭ꯔꯄꯇꯤ ꯁꯤ ꯖꯤꯟꯄꯤꯡꯅ ꯉꯔꯥꯡ ꯅꯨꯃꯤꯗꯥꯡ ꯒꯦꯝꯁ ꯑꯗꯨ ꯍꯧꯗꯣꯛꯂꯦ ꯍꯥꯏꯅ ꯂꯥꯎꯊꯣꯛꯈꯤ꯫ ꯒꯦꯝꯁ ꯑꯁꯤ ꯊꯥ ꯑꯁꯤꯒꯤ 14 ꯐꯥꯎꯕ ꯆꯠꯊꯒꯅꯤ꯫ ꯃꯁꯤꯗ ꯂꯩꯕꯥꯛ 34ꯅ ꯁꯔꯨꯛ ꯌꯥꯔꯤ꯫ ꯚꯥꯔꯠꯀꯤꯁꯨ ꯃꯤꯑꯣꯏ 88ꯅ ꯁꯥꯕ ꯀꯥꯡꯕꯨ ꯑꯃ ꯒꯦꯝꯁ ꯑꯁꯤꯗ ꯁꯔꯨꯛ ꯌꯥꯒꯅꯤ꯫ ꯉꯁꯤ ꯐꯣꯡꯕ ꯄꯥꯎꯆꯦꯁꯤꯡꯒꯤ ꯃꯔꯨꯑꯣꯏꯕ ꯄꯥꯎꯁꯤꯡꯒꯤꯗꯃꯛ ꯍꯧꯖꯤꯛ ꯉꯥꯡꯕꯝ ꯑꯃꯨꯈꯣꯝꯕ ꯂꯩꯔꯦ꯫ ꯑꯃꯨꯈꯣꯝꯕ꯫ ꯊꯥꯒꯠꯆꯔꯤ ꯋꯥꯁꯤꯡꯇꯟ꯫ ꯉꯁꯤ ꯐꯣꯡꯕ ꯄꯥꯎꯆꯦꯁꯤꯡꯗ ꯃꯔꯨꯑꯣꯏꯅ ꯐꯣꯡꯅꯔꯤꯕ ꯄꯥꯎ ꯈꯔ ꯄꯟꯕ ꯇꯥꯔꯕꯗꯤ, ꯁ꯭ꯄꯤꯀꯔꯒꯤ ꯇ꯭ꯔꯥꯏꯕ꯭ꯌꯨꯅꯦꯜꯅ JDUꯒꯤ MLA ꯃꯉꯥꯒꯤ ꯐꯥꯏꯅꯦꯜ ꯍꯤꯌꯥꯔꯤꯡ ꯆꯠꯊꯗꯨꯅ ꯖꯖꯃꯦꯟ ꯔꯤꯖꯥꯔꯚ ꯇꯧꯈꯤꯕ, ꯉꯁꯤ MLA ꯇꯔꯨꯛꯀꯤ ꯍꯤꯌꯥꯔꯤꯡ ꯆꯠꯊꯗꯧꯔꯤ ꯑꯃꯗꯤ ꯃꯅꯤꯄꯨꯔꯒꯤ ꯈꯨꯡꯒꯪꯒꯤ ꯂꯝꯗ ꯑꯦꯝꯁ ꯍꯣꯁꯄꯤꯇꯥꯜ ꯂꯤꯡꯈꯠꯅꯕ ꯔꯥꯖ꯭ꯌ ꯁꯚꯥꯒꯤ MP ꯂꯩꯁꯦꯝꯕ ꯁꯅꯥꯖꯥꯎꯕꯅ ꯇꯛꯁꯤꯟꯈ꯭ꯔꯦ ꯍꯥꯏꯕ ꯄꯥꯎꯁꯤꯡ ꯑꯁꯤꯅ ꯑꯣꯏꯔꯤ꯫ ꯁꯉꯥꯏ ꯑꯦꯛꯁꯄ꯭ꯔꯦꯁ ꯃꯅꯤꯄꯨꯔꯤ ꯑꯦꯗꯤꯁꯟꯗ BJPꯗ ꯌꯥꯎꯈꯤꯕ MLA ꯃꯉꯥꯒꯤ ꯐꯥꯏꯅꯦꯜ ꯍꯤꯌꯥꯔꯤꯡ ꯖꯖꯃꯦꯟ ꯔꯤꯖꯥꯔꯚ ꯇꯧꯗꯨꯅ ꯊꯝꯈ꯭ꯔꯦ ꯍꯥꯏꯕ ꯄꯥꯎ ꯑꯁꯤꯅ ꯑꯍꯥꯟꯕ ꯍꯦꯗꯂꯥꯏꯟ ꯇꯧꯔꯤ꯫ ꯄꯥꯎ ꯑꯁꯤ ꯁꯅꯥ ꯂꯩꯕꯥꯛꯇꯅ JDUꯒꯤ MLA ꯃꯉꯥꯒꯤ ꯐꯥꯏꯅꯦꯜ ꯍꯤꯌꯥꯔꯤꯡ ꯆꯠꯊꯗꯨꯅ ꯖꯖꯃꯦꯟ ꯔꯤꯖꯥꯔꯚ ꯇꯧꯈ꯭ꯔꯦ꯫ MLA ꯃꯉꯥꯒꯤ ꯃꯔꯥꯏꯕꯛ ꯁ꯭ꯄꯤꯀꯔꯒꯤ ꯈꯨꯠꯇ ꯂꯩꯈ꯭ꯔꯦ꯫ ꯀꯔꯤ ꯑꯣꯏꯔꯛꯀꯗꯒꯦ ꯈꯪꯕ ꯉꯝꯗ꯭ꯔꯤ ꯍꯥꯏꯕ ꯄꯥꯎ ꯑꯁꯤ ꯑꯍꯥꯟꯕ ꯍꯦꯗꯂꯥꯏꯟ ꯇꯧꯗꯨꯅ ꯐꯣꯡꯂꯤ꯫ ꯄꯥꯎ ꯑꯁꯤ ꯄꯥꯎꯆꯦ ꯑꯌꯥꯝꯕꯗ ꯇꯣꯉꯥꯟ ꯇꯣꯉꯥꯟꯕ ꯃꯑꯣꯡꯗ ꯍꯦꯗꯂꯥꯏꯟ ꯇꯧꯗꯨꯅ ꯐꯣꯡꯅꯔꯤ꯫ ꯏꯆꯦꯜ ꯑꯦꯛꯁꯄ꯭ꯔꯦꯁꯇ ꯀꯪꯒ꯭ꯔꯦꯁꯅ ꯃꯇꯝ ꯑꯃꯗ ꯍꯦꯛꯇꯃꯛ ꯅꯣ ꯀꯟꯐꯤꯗꯦꯟꯁ ꯃꯣꯁꯟ ꯄꯨꯈꯠꯂꯛꯄ ꯌꯥꯏ ꯍꯥꯏꯅ MPCCꯒꯤ ꯄ꯭ꯔꯁꯤꯗꯦꯟꯠ K ꯃꯦꯘꯆꯟꯗ꯭ꯔꯅ ꯐꯣꯡꯗꯣꯛꯈꯤꯕ ꯋꯥꯐꯝ ꯑꯅꯤꯁꯨꯕ ꯍꯦꯗꯂꯥꯏꯟ ꯇꯧꯔꯤ꯫ ꯃꯅꯤꯄꯨꯔ ꯅ꯭ꯌꯨꯁꯇ ꯃꯅꯤꯄꯨꯔꯒꯤ ꯈꯨꯡꯒꯪꯒꯤ ꯂꯝꯗ ꯑꯦꯝꯁ ꯍꯣꯁꯄꯤꯇꯥꯜ ꯂꯤꯡꯅꯕ MP ꯁꯅꯥꯖꯥꯎꯕꯅ ꯄꯥꯔꯂꯤꯌꯥꯃꯦꯟꯠꯇ ꯇꯛꯁꯤꯟꯈ꯭ꯔꯦ ꯄꯥꯎ ꯑꯍꯥꯟꯕ ꯍꯦꯗꯂꯥꯏꯟ ꯇꯧꯔꯤ꯫ ꯅꯍꯥꯔꯣꯜꯒꯤ ꯊꯧꯗꯥꯡꯗ ꯃꯣꯗꯤꯅ ꯑꯆꯨꯝꯕ ꯋꯥꯐꯝꯕꯨ ꯁꯦꯝꯗꯣꯛ ꯁꯥꯗꯣꯛꯇꯨꯅ ꯔꯥꯖ꯭ꯌ ꯁꯚꯥꯕꯨ ꯂꯥꯟꯅ ꯂꯝꯖꯤꯡꯅꯕ ꯍꯣꯠꯅꯔꯦ, ꯈꯔꯒꯦ ꯍꯥꯏꯕ ꯄꯥꯎ ꯑꯁꯤ ꯑꯅꯤꯁꯨꯕ ꯍꯦꯗꯂꯥꯏꯟ ꯇꯧꯗꯨꯅ ꯐꯣꯡꯂꯤ꯫ ꯁꯉꯥꯏ ꯑꯦꯛꯁꯄ꯭ꯔꯦꯁ ꯏꯪꯂꯤꯁ ꯑꯦꯗꯤꯁꯟꯗ NPFꯀꯤ MLAꯁꯤꯡ ꯅꯣ ꯀꯟꯐꯤꯗꯦꯟꯁ ꯃꯣꯁꯟꯒꯤ ꯃꯥꯌꯣꯛꯇ ꯚꯣꯠ ꯄꯤꯒꯗꯧꯔꯤ ꯍꯥꯏꯕ ꯄꯥꯎ ꯑꯍꯥꯟꯕ ꯍꯦꯗꯂꯥꯏꯟ ꯇꯧꯗꯨꯅ ꯐꯣꯡꯂꯤ꯫ NPPꯒꯤ MLAꯁꯤꯡꯒꯤ ꯗꯤꯁꯀ꯭ꯋꯥꯂꯤꯐꯤꯀꯦꯁꯟ ꯀꯦꯁꯀꯤ ꯍꯤꯌꯥꯔꯤꯡ ꯉꯁꯤ ꯄꯥꯡꯊꯣꯛꯀꯗꯧꯔꯤ ꯍꯥꯏꯕ ꯄꯥꯎ ꯑꯃ ꯄꯥꯎꯆꯦ ꯑꯁꯤꯗ ꯃꯔꯨꯑꯣꯏ ꯄꯥꯎ ꯑꯣꯏꯅ ꯐꯣꯡꯂꯤ꯫ ꯍꯨꯌꯦꯟ ꯂꯥꯟꯄꯥꯎꯗ ꯑꯦꯁꯦꯝꯕ꯭ꯂꯤ ꯃꯃꯥꯡꯗꯔ ꯃꯅꯨꯡꯗꯔ ꯁꯤꯔꯒꯦ ꯃꯈꯩ ꯑꯍꯣꯡꯕ ꯑꯃ ꯄꯨꯔꯛꯅꯕ ꯍꯣꯠꯅꯔꯛꯂꯦ꯫ ꯀꯪꯒ꯭ꯔꯦꯁꯅ ꯃꯅꯤꯄꯨꯔ ꯂꯩꯉꯥꯛꯀꯤ ꯃꯊꯛꯇ ꯅꯣ ꯀꯟꯐꯤꯗꯦꯟꯁ ꯃꯣꯁꯟ ꯊꯥꯡꯒꯠꯂꯒꯅꯤ ꯂꯥꯎꯊꯣꯛꯈ꯭ꯔꯦ ꯍꯥꯏꯕ ꯄꯥꯎ ꯕꯦꯅꯔ ꯍꯦꯗꯂꯥꯏꯟ ꯇꯧꯗꯨꯅ ꯐꯣꯡꯂꯤ꯫ ꯃꯤꯌꯥꯝꯒꯤ ꯅꯨꯃꯤꯠ ꯄꯥꯡꯊꯣꯛꯈ꯭ꯔꯦ ꯍꯥꯏꯕ ꯄꯥꯎ ꯑꯃ ꯏꯝꯐꯥꯜ ꯐ꯭ꯔꯤ ꯄ꯭ꯔꯦꯁꯇ ꯐꯣꯡꯂꯤ꯫ ꯒꯥꯟꯐꯤꯌꯨ ꯃꯦꯜꯗ ꯁ꯭ꯄꯤꯀꯔꯒꯤ ꯇ꯭ꯔꯥꯏꯕ꯭ꯌꯨꯅꯦꯜꯅ NPPꯒꯤ MLA ꯃꯔꯤꯗ ꯑꯦꯟꯇꯤ ꯗꯤꯐꯦꯛꯁꯟ ꯀꯦꯁꯀ ꯃꯔꯤ ꯂꯩꯅꯅ ꯅꯣꯇꯤꯁ ꯄꯤꯈ꯭ꯔꯦ ꯍꯥꯏꯕ ꯄꯥꯎ ꯑꯍꯥꯟꯕ ꯍꯦꯗꯂꯥꯏꯟ ꯇꯧꯔꯤ꯫ ꯇꯃꯦꯡꯂꯣꯡ ꯇꯥꯏꯝꯁꯇ ꯀꯥꯡꯄꯣꯛꯄꯤꯗ ꯅꯣꯡꯃꯩ ꯄꯥꯏꯔꯒ ꯐꯨꯠꯕꯣꯜ ꯁꯥꯟꯅꯕꯒꯤ ꯚꯤꯗꯤꯑꯣ ꯁꯣꯁꯤꯌꯦꯜ ꯃꯤꯗꯤꯌꯥꯗ ꯚꯥꯏꯔꯦꯜ ꯆꯠꯂꯦ ꯍꯥꯏꯕ ꯄꯥꯎ ꯑꯍꯥꯟꯕ ꯍꯦꯗꯂꯥꯏꯟ ꯇꯧꯔꯤ꯫ ꯋꯥꯁꯤꯡꯇꯟ꯫ ꯊꯥꯒꯠꯆꯔꯤ ꯑꯃꯨꯈꯣꯝꯕ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯔꯥꯖ꯭ꯌ ꯁꯚꯥꯒꯤ MP ꯁꯅꯥꯖꯥꯎꯕ ꯂꯩꯁꯦꯝꯕꯅ ꯔꯥꯖ꯭ꯌ ꯑꯁꯤꯒꯤ ꯈꯨꯡꯒꯪꯒꯤ ꯂꯝꯗ ꯑꯦꯝꯁ ꯍꯣꯁꯄꯤꯇꯥꯜ ꯂꯤꯡꯈꯠꯅꯕ ꯇꯛꯁꯤꯟꯈ꯭ꯔꯦ꯫ ꯗꯦꯜꯂꯤ ꯕꯤꯙꯥꯟ ꯁꯚꯥ ꯃꯤꯈꯜꯒꯤ ꯚꯣꯠ ꯃꯁꯤꯡ ꯍꯧꯖꯤꯛ ꯉꯥꯏꯍꯥꯛꯀꯤ ꯃꯇꯨꯡ ꯑꯌꯨꯛ ꯄꯨꯡ 8ꯗꯒꯤ ꯊꯤꯕ ꯍꯧꯔꯒꯅꯤ ꯑꯃꯁꯨꯡ ꯁꯔꯀꯥꯔꯅ ꯁ꯭ꯀꯤꯜ ꯏꯟꯗꯤꯌꯥ ꯄ꯭ꯔꯣꯒ꯭ꯔꯥꯝꯒꯤꯗꯃꯛ ꯂꯨꯄꯥ ꯀꯣꯇꯤ 8,800 ꯀꯥꯏꯊꯣꯛꯄ ꯌꯥꯔꯦ꯫ ꯄꯥꯎ ꯂꯣꯏꯖꯔꯦ꯫